ꯑꯁꯨꯝꯅ ꯅꯨꯃꯤꯠ ꯑꯁꯤ ꯍꯧꯈ꯭ꯔꯦ꯫ ꯅꯣꯡꯉꯥꯜꯂꯒ ꯕꯤꯃꯦꯁꯀꯤ ꯃꯃꯥ ꯁꯟꯖꯤꯠ ꯍꯣꯏꯗ ꯂꯥꯛꯏ꯫ ꯁꯟꯖꯤꯠꯅ ꯗꯨꯀꯥꯟ ꯊꯣꯛꯂꯛꯄꯗ ꯁꯣꯔꯣꯛꯇ ꯍꯦꯛ ꯊꯦꯡꯅꯔꯦ꯫ ꯁꯟꯖꯤꯠꯅ ꯀꯧꯏ, "ꯑꯦ, ꯏꯃꯥ, ꯀꯗꯣꯝ ꯆꯠꯄꯤꯔꯨꯕꯅꯣ?" ꯃꯃꯥꯅ ꯈꯨꯝꯃꯛꯏ, "ꯑꯩꯁꯦ ꯅꯣꯏꯗꯁꯨ ꯆꯪꯒꯦ, ꯑꯗꯒꯤ ꯃꯤ ꯑꯃꯁꯨ ꯎꯅꯔꯨꯒꯦꯅ ꯂꯥꯛꯄꯅꯤꯅꯦ꯫" ꯁꯟꯖꯤꯠꯅ ꯍꯥꯏꯔꯦ, "ꯀꯅꯥꯅꯣ ꯏꯃꯥ? ꯃꯤ ꯍꯥꯏꯕꯣ? ꯑꯩꯅ ꯈꯪꯕ ꯃꯤꯔꯣ?" "ꯍꯣꯏꯅꯦ, ꯅꯣꯏ ꯁ꯭ꯋꯥꯏꯗꯩꯅꯦ ꯍꯥꯏꯅꯦ꯫ ꯃꯃꯤꯡꯗꯨꯕꯨ, ꯑꯣ, ꯂꯥꯡꯂꯦꯟ ꯍꯥꯏꯕ ꯑꯣꯏꯔ ꯃꯥꯜꯂꯦ꯫" "ꯏꯆꯜ ꯂꯥꯡꯂꯦꯟ ꯑꯣꯏꯔꯦ?" "ꯃꯥꯅꯦ ꯏꯃꯥ, ꯑꯩꯈꯣꯏ ꯁ꯭ꯋꯥꯏꯗꯩꯅꯦ꯫ ꯌꯥꯝ ꯂꯥꯞꯅꯗ꯭ꯔꯦ꯫ ꯃꯣꯏꯗ ꯆꯠꯂꯨꯁꯦ ꯍꯥꯏꯔꯣ ꯏꯃꯥ?" "ꯉꯥꯏꯈꯣ, ꯂꯥꯡꯂꯦꯟꯗꯨꯕꯨ ꯍꯧꯖꯤꯛ ꯀꯔꯤ ꯀꯔꯤ ꯍꯣꯠꯅꯔꯤꯒꯦ?" ꯁꯟꯖꯤꯠꯅ ꯈꯨꯝꯃꯛꯏ, "ꯃꯔꯥꯏꯕꯛ ꯌꯥꯝ ꯊꯤꯖꯔꯕꯅꯤꯗ ꯏꯃꯥ꯫ ꯃꯃꯥ ꯃꯄꯥꯁꯨ ꯑꯃꯠꯇ ꯂꯩꯈꯤꯗ꯭ꯔꯦ꯫ ꯃꯕꯨꯡ ꯑꯃꯒ ꯃꯧꯄ꯭ꯋꯥ ꯑꯃꯒ ꯂꯩ꯫ ꯃꯕꯨꯡꯗꯨꯁꯨ ꯅꯣꯡꯉꯥꯟꯕꯗꯩ ꯅꯨꯃꯤꯠ ꯇꯥꯕ ꯐꯥꯎꯕ ꯌꯨ ꯉꯥꯎꯗꯨꯅꯇ ꯂꯩꯕꯅꯤ꯫ ꯏꯃꯨꯡꯗꯨꯒꯤ ꯚꯥꯔ ꯄꯨꯝꯕ ꯏꯆꯜꯗꯨꯅ ꯄꯨꯔꯤꯕꯅꯤ꯫ ꯂꯧꯁꯤꯡ ꯈꯔ ꯀꯨꯝ, ꯃꯤꯒꯤ ꯃꯌꯨꯝꯗ ꯊꯕꯛ ꯈꯔ ꯁꯨ, ꯏꯃꯨꯡꯗꯣ ꯃꯥꯅ ꯄꯨꯂꯞ ꯍꯣꯠꯅꯔꯤꯕꯅꯤ꯫ ꯂꯥꯏꯔꯤꯛꯁꯨ ꯅꯤꯡꯊꯤꯅ ꯇꯝꯍꯧꯗ꯭ꯔ ꯄꯣꯠꯅꯤꯗ꯫" ꯍꯥꯏꯅꯔꯤꯉꯩ ꯇꯥꯟꯖꯥꯗꯨꯗ ꯂꯥꯡꯂꯦꯟꯒꯤ ꯃꯕꯨꯡ ꯇꯣꯝꯄꯣꯛꯇꯣ ꯌꯨ ꯐꯨꯜꯗ ꯉꯥꯎꯔꯒ ꯁꯣꯔꯣꯛꯇ ꯂꯥꯎꯔ ꯂꯥꯎꯔꯒ ꯂꯥꯛꯏ꯫ ꯁꯟꯖꯤꯠꯁꯨ ꯕꯤꯃꯦꯁꯀꯤ ꯃꯃꯥꯁꯨ ꯇꯣꯝꯄꯣꯛꯄꯨ ꯎꯏ, ꯂꯥꯎꯔꯤꯕꯗꯨꯁꯨ ꯇꯥꯏ꯫ ꯁꯟꯖꯤꯠꯅ ꯃꯈꯥ ꯇꯥꯅ ꯍꯥꯏꯔꯛꯏ, "ꯇꯨ ꯏꯃꯥ, ꯑꯁꯤꯅꯤ ꯂꯥꯡꯂꯦꯟꯒꯤ ꯃꯕꯨꯡꯗꯣ꯫ ꯑꯁꯨꯃꯥꯏꯅ ꯁꯨꯝ ꯇꯧꯗꯨꯅ ꯂꯩꯔꯕꯅꯤ꯫ ꯃꯆꯜ ꯅꯨꯄꯤꯗꯨꯅ ꯋꯥꯖꯔꯤꯕꯗꯣ ꯃꯥꯗꯤ ꯀꯩꯝꯇ ꯈꯪꯕꯤꯕ ꯅꯠꯇꯦ꯫" ꯕꯤꯃꯦꯁꯀꯤ ꯃꯃꯥꯗꯨ ꯁꯟꯖꯤꯠꯅ ꯍꯥꯏꯔꯤꯕꯁꯤꯡꯗꯨ ꯇꯥꯔꯨꯕꯒ, ꯂꯥꯡꯂꯦꯟꯒꯤ ꯃꯕꯨꯡꯗꯨꯅ ꯍꯦꯛ ꯇꯧꯔꯤꯕꯗꯨ ꯎꯔꯨꯕꯒ, ꯀꯣꯛꯊꯛꯇ ꯄ꯭ꯔꯖꯅ ꯇꯥꯕ ꯍꯥꯏꯕꯗꯨ ꯊꯣꯛꯂꯦ꯫ ꯃꯈꯨꯠꯅ ꯃꯊꯕꯥꯛꯇ ꯐꯨꯔꯒ ꯃꯊꯟꯇ ꯃꯨꯔꯨꯝ ꯃꯨꯔꯨꯝ ꯁꯣꯜꯂꯤ꯫ "ꯍꯔꯦ, ꯍꯔꯦ, ꯃꯥꯡꯉꯤ, ꯃꯥꯡꯉꯤ꯫ ꯁꯤꯕꯨ ꯑꯩ ꯂꯥꯛꯑꯝꯗ꯭ꯔꯗꯤ ꯁꯣꯏꯔꯣꯏꯗ꯭ꯔꯃꯦ꯫" ꯁꯟꯖꯤꯠꯅ, "ꯀꯩꯗꯧꯔꯒꯦ ꯏꯃꯥ?" ꯃꯃꯥꯅ, "ꯍꯥ? ꯀꯩꯁꯨ ꯇꯧꯗꯦ꯫ ꯑꯣ, ꯅꯨꯡꯉꯥꯏꯇꯦꯅꯦ, ꯅꯨꯄꯤ ꯃꯆꯥꯗꯣ ꯃꯃꯥ ꯃꯄꯥꯁꯨ ꯑꯃꯠꯇ ꯂꯩꯇ꯭ꯔꯕ ꯑꯣꯏꯔꯦ꯫" "ꯍꯣꯏ ꯏꯃꯥ, ꯌꯥꯝ ꯋꯥꯖꯔꯕꯅꯤ꯫ ꯑꯗꯣ ꯏꯃꯥ, ꯃꯣꯏꯗ ꯆꯠꯂꯨꯁꯤ ꯍꯥꯏꯗꯥꯏꯅꯦ?" ꯃꯃꯥꯅ, "ꯀꯣꯟꯅ ꯑꯃꯨꯛ ꯏꯃꯥ ꯂꯥꯛꯑꯒꯦ꯫ ꯑꯩ ꯀꯣꯛꯁꯦ ꯀꯩꯅꯣꯝ ꯇꯧꯔꯦ꯫ ꯉꯁꯤꯗꯤ ꯏꯃꯥ ꯆꯠꯂꯒꯦ꯫ ꯁꯦ, ꯁꯦ, ꯀꯩ ꯀꯩꯅꯣ ꯆꯥꯅꯕ ꯈꯔ ꯂꯩꯔꯛꯄꯅꯤ꯫" ꯁꯟꯖꯤꯠꯅ ꯈꯨꯝꯃꯦ, "ꯀꯩꯅꯣ, ꯑꯩꯈꯣꯏꯗꯁꯨ ꯆꯪꯉꯔꯣꯏ ꯍꯥꯏꯔꯣ ꯏꯃꯥ?" "ꯏꯕꯨꯡꯉꯣ, ꯏꯃꯥꯁꯦ ꯍꯛꯆꯥꯡ ꯌꯥꯝ ꯅꯨꯡꯉꯥꯏꯔꯛꯇ꯭ꯔꯦ꯫ ꯅꯣꯡꯃ ꯑꯃꯨꯛ ꯂꯥꯛꯑꯒꯦ꯫ ꯅꯪ ꯏꯃꯥꯕꯨ ꯋꯥꯔꯧꯅꯨꯀꯣ꯫" "ꯀꯩꯗꯧꯕꯩ ꯋꯥꯔꯧꯗꯣꯏꯅꯣ? ꯐꯔꯦ, ꯏꯃꯥ ꯑꯗꯨꯗꯤ ꯌꯧꯕꯤꯔꯣ꯫" ꯕꯤꯃꯦꯁꯀꯤ ꯃꯃꯥ ꯆꯠꯈ꯭ꯔꯦ꯫ ꯒꯥꯔꯤ ꯇꯣꯡꯅ ꯇꯣꯡꯅ ꯃꯊꯟꯇ ꯈꯜꯂꯤ, "ꯑꯩꯒꯤ ꯏꯆꯥꯅꯨꯄꯥ ꯑꯃꯇꯪ ꯌꯥꯎꯖꯕꯁꯦ ꯄꯨꯃꯥꯡ ꯍꯦꯛ ꯃꯥꯡꯉꯝꯅꯤꯗ꯫ ꯃꯁꯤ ꯌꯥꯝ ꯊꯨꯅ ꯊꯨꯒꯥꯏꯍꯧꯗꯕ ꯌꯥꯗꯦ꯫ ꯃꯁꯤꯅ ꯑꯩꯒꯤ ꯏꯃꯧ ꯑꯣꯏꯅꯒ ꯄꯨꯔꯛꯂꯗꯤ ꯂꯣꯏꯔꯦ, ꯂꯣꯏꯔꯦ꯫ ꯑꯩ ꯏꯃꯨꯡꯒꯤ ꯏꯖꯠ ꯁꯟꯃꯥꯟ ꯄꯨꯝꯂꯣꯏ ꯂꯣꯏꯕ ꯇꯥꯔꯦ꯫ ꯃꯕꯨꯡꯅꯦꯅ ꯇꯧꯔꯤꯕ ꯁꯛꯇꯥꯗꯨꯒ, ꯑꯁ, ꯑꯩ BP ꯋꯥꯡꯈꯠꯂꯕ꯭ꯔꯥ ꯀꯩꯅꯣꯝ ꯇꯧꯔꯦ꯫" ꯑꯁꯨꯝꯅ ꯋꯥꯈꯜ ꯈꯟꯅ ꯈꯟꯅ ꯃꯌꯨꯝ ꯌꯧꯔꯦ꯫ ꯃꯥꯡꯒꯣꯜꯗ ꯃꯆꯥꯅꯨꯄꯥ ꯐꯝꯗꯨꯅ ꯂꯩꯔꯝꯃꯤ꯫ ꯕꯤꯃꯦꯛꯁꯅ, "ꯀꯥꯏ ꯆꯠꯂꯨꯏꯅꯣ ꯏꯃꯥ?" ꯃꯃꯥꯅ ꯀꯩꯁꯨ ꯈꯨꯝꯂꯛꯇꯦ꯫ ꯃꯃꯤꯠꯇꯨ ꯃꯆꯥꯅꯨꯄꯥꯗ ꯐꯩꯅ ꯌꯦꯡꯂꯝꯃꯒ ꯏꯃꯨꯡꯗ ꯆꯪꯈꯤ꯫ ꯑꯗꯨꯒ ꯀꯃꯟ ꯔꯨꯝꯗ ꯊꯥꯔꯤꯕ ꯁꯣꯐꯥꯗꯨꯗ ꯒꯤꯠ ꯐꯝꯊꯩ꯫ ꯕꯤꯃꯦꯛꯁꯨ ꯃꯃꯥꯒꯤ ꯃꯇꯨꯡ ꯏꯟꯅꯔꯒ ꯂꯥꯛꯏ꯫ ꯕꯤꯃꯦꯛꯁꯅ ꯑꯃꯨꯛꯁꯨ ꯍꯪꯉꯤ, "ꯀꯩꯗꯧꯔꯒꯦ ꯏꯃꯥ ꯅꯪꯕꯣ? ꯂꯥꯏ ꯑꯣꯛꯅꯔꯕ꯭ꯔꯣ? ꯃꯤꯅ ꯀꯧꯕꯒ ꯑꯃꯠꯇ ꯈꯨꯝꯗ꯭ꯔꯤꯗꯨꯕꯣ?" ꯃꯃꯥꯅ ꯈꯨꯝꯃꯛꯏ, "ꯑꯣ, ꯑꯣꯛꯅꯔꯦ, ꯑꯣꯛꯅꯔꯦ, ꯂꯩꯖꯥꯎ ꯑꯃ ꯑꯣꯛꯅꯔꯦ꯫" ꯕꯤꯃꯦꯛꯁꯅ ꯍꯥꯏ, "ꯍꯩ ꯏꯆꯜ, ꯃꯩ ꯑꯝꯇ ꯄꯨꯊꯣꯔꯛꯎ ꯍꯦ, ꯏꯃꯥꯁꯦ ꯃꯩ ꯑꯝꯇ ꯑꯣꯛꯊꯣꯛꯎ ꯂꯥꯎ꯫" ꯏꯆꯜꯁꯨ ꯄ꯭ꯔꯞ ꯄ꯭ꯔꯞ ꯆꯦꯟꯊꯣꯔꯛꯑꯦ꯫ "ꯀꯩꯗꯧꯔꯦ ꯍꯥꯏꯕꯅꯣ ꯇꯥꯃꯣ?" "ꯇꯨ, ꯏꯃꯥꯁꯦ ꯂꯥꯏ ꯑꯣꯛꯅꯔꯦꯌꯦ, ꯃꯩ ꯑꯝꯇ ꯑꯣꯛꯊꯣꯛꯄꯤꯌꯨ꯫" "ꯑꯦ, ꯀꯩꯅꯣꯅꯦ ꯍꯥꯏꯁꯤꯕꯣ? ꯏꯃꯥ ꯀꯩꯗꯧꯔꯒꯦ?" "ꯍꯩ, ꯅꯣꯏ ꯑꯝꯇ ꯑꯩꯉꯣꯟꯗ ꯋꯥ ꯍꯪꯂꯛꯀꯅꯨ꯫ ꯑꯩ BP ꯌꯥꯝ ꯋꯥꯡꯂꯤꯖꯥꯠꯅꯤ꯫ ꯀꯩꯅꯣ, ꯉꯁꯥꯏꯈꯩ ꯆꯠꯈꯩ ꯆꯠꯂꯨꯔꯒ ꯂꯤꯟ ꯈꯔꯧꯗꯧꯅ ꯈꯨ ꯈꯨ ꯀꯥꯝꯃꯒ ꯍꯜꯂꯛꯏꯁꯤꯕꯣ? ꯌꯥꯔꯦ ꯏꯕꯦꯝꯃ, ꯍꯌꯦꯡꯈꯩ ꯀꯩꯝꯇ ꯆꯠꯄꯤꯔꯅꯨ꯫" ꯃꯃꯥꯅ, "ꯆꯠꯇꯧꯔꯤ, ꯑꯩꯗꯤ ꯆꯠꯀꯗꯕ ꯌꯥꯝ ꯋꯥꯠꯂꯤ, ꯌꯥꯝ ꯆꯠꯈꯤꯗꯧꯔꯤ꯫ ꯂꯥꯏꯔꯤꯛ ꯍꯩꯔꯒ ꯂꯥꯏꯁꯨ ꯈꯪꯗꯕꯁꯤꯡꯗꯤ꯫" ꯑꯁꯤ ꯍꯥꯏꯔꯝꯂꯒ ꯃꯃꯥꯗꯨ ꯃꯥꯒꯤ ꯀꯥꯗ ꯆꯪꯈꯤ꯫ ꯃꯆꯥꯅꯨꯄꯤꯁꯨ ꯏꯟꯅꯈ꯭ꯔꯦ꯫ ꯕꯤꯃꯦꯛꯁ ꯃꯈꯨꯠ ꯑꯅꯤꯗꯨ ꯈꯨꯠ ꯂꯣꯟꯅꯔꯒ ꯂꯨꯈꯝꯂꯣꯝꯗ ꯄꯥꯏꯔꯒ ꯁꯣꯐꯥꯗ ꯉꯥꯊꯔꯒ ꯃꯃꯤꯠꯇꯨ ꯎꯏꯁꯤꯟꯗꯨꯅ ꯉꯥꯏꯍꯥꯛ ꯂꯩ꯫ ꯉꯁꯥꯏ ꯁꯟꯖꯤꯠꯅ ꯀꯣꯜ ꯇꯧꯔꯒ ꯃꯃꯥ ꯂꯥꯝꯕꯒꯤ ꯋꯥꯔꯤ ꯄꯨꯝꯕ ꯍꯥꯏꯔꯛꯑꯝꯃꯕꯅꯤ꯫ ꯕꯤꯃꯦꯛꯁ ꯋꯥꯈꯜ ꯉꯥꯏꯍꯥꯛ ꯈꯜꯂꯕ ꯃꯇꯨꯡ ꯐꯨꯛ ꯍꯧꯒꯠꯂꯒ ꯃꯥꯒꯤ ꯀꯥꯗ ꯂꯥꯛꯏ꯫ ꯑꯗꯨꯒ ꯂꯥꯡꯂꯦꯟꯗ ꯀꯣꯜ ꯇꯧꯔꯝꯃꯤ꯫ ꯂꯥꯡꯂꯦꯟꯅ, "ꯍꯜꯂꯣ?" ꯕꯤꯃꯦꯛꯁꯁꯨ ꯈꯨꯝꯃꯤ, "ꯑꯩꯒꯤ ꯑꯉꯥꯡꯁꯦ ꯉꯁꯤꯗꯤ ꯈꯪꯎ ꯎꯅꯤꯡꯂꯛꯏꯗ꯫ ꯐꯣꯟꯗ ꯑꯩꯒꯤ ꯐꯣꯇꯣ ꯌꯥꯎꯔꯤꯗꯨꯗꯤ?" "ꯐꯣꯇꯣ ꯅꯠꯇꯕ ꯗꯥꯏꯔꯦꯛꯇ ꯎꯅꯤꯡꯕꯩ ꯋꯥꯅꯤꯗ꯫" "ꯑꯗꯨꯗꯤ ꯂꯥꯛꯑꯣꯗꯅ꯫" "ꯑꯁꯦꯡꯕꯩ ꯂꯥꯛꯎꯔꯣ?" "ꯐꯥꯒꯤ ꯇꯧꯕꯅꯦ꯫ ꯂꯥꯛꯀꯅꯨ, ꯑꯩ ꯂꯨꯍꯣꯡꯕꯒꯤ ꯊꯕꯛ ꯌꯥꯝ ꯆꯤꯜꯂꯤꯌꯦ꯫" ꯕꯤꯃꯦꯛꯁꯅ ꯈꯨꯝꯃꯤ, "ꯍꯣꯏꯅꯦ, ꯅꯣꯏꯒꯤ ꯂꯨꯍꯣꯡꯕꯗꯣ ꯀꯔꯝ ꯀꯥꯟꯗ ꯇꯥꯔꯒꯦ?" "14ꯅꯤ ꯄꯥꯟꯕꯗ ꯇꯥꯔꯦ꯫" "14ꯅꯤ ꯄꯥꯟꯕꯁꯦ ꯗꯦꯠ ꯀꯌꯥꯗ ꯇꯥꯒꯦ?" ꯂꯥꯡꯂꯦꯟꯅ ꯈꯨꯝꯃꯛꯏ, "ꯗꯦꯠ 6ꯇ ꯇꯥꯒꯨꯝ ꯇꯧꯕꯅꯦ꯫" "ꯑꯗꯨꯗꯤ ꯀꯨꯏꯗ꯭ꯔꯦꯅꯦ꯫ ꯑꯗꯣ ꯑꯩ ꯍꯌꯦꯡ ꯂꯥꯛꯀꯦ꯫" "ꯃꯤꯅ ꯂꯥꯛꯀꯅꯨ, ꯊꯕꯛ ꯆꯤꯜꯂꯦ ꯍꯥꯏꯔꯒ꯫" "ꯑꯩ ꯁꯟꯖꯤꯠ ꯍꯣꯏꯗ ꯊꯕꯛ ꯑꯃꯒꯤ ꯂꯥꯛꯀꯗꯕ ꯂꯩ꯫ ꯑꯗꯨꯗ ꯍꯥꯏꯐꯦꯠꯇꯪ ꯎꯖꯍꯧꯕꯗꯤ ꯌꯥꯏꯗꯅ?" "ꯍꯣꯏ, ꯑꯗꯨꯕꯨꯗꯤ ꯌꯥꯏꯗ꯫ ꯑꯗꯣ ꯅꯪꯕꯨ ꯀꯩꯗꯧꯔꯝꯃꯤꯅꯣ?" "ꯑꯉꯥꯡ ꯐꯨꯔꯨꯕꯅꯤꯗ꯫" ꯕꯤꯃꯦꯛꯁꯅ, "ꯑꯦ, ꯀꯩꯒꯤ ꯅꯪꯗꯤ ꯑꯉꯥꯡ ꯐꯨꯔꯤꯗꯤ?" "ꯉꯁꯥꯏ ꯅꯣꯡ ꯍꯦꯛ ꯉꯥꯟꯕꯗꯒꯤ ꯁꯥꯟꯅꯕ ꯆꯠꯈꯤꯕꯗꯨꯅ ꯆꯥꯛ ꯆꯥꯕꯒ ꯍꯜꯂꯛꯇ꯭ꯔꯤꯅꯦ꯫ ꯑꯗꯨꯒꯤ ꯐꯨ ꯇꯥꯕ꯫" "ꯃꯆꯦꯁꯦ ꯑꯉꯥꯡ ꯋꯥꯔꯛꯄ ꯌꯥꯝ ꯍꯩꯀꯣ, ꯒ꯭ꯌꯥꯟ ꯌꯥꯝ ꯇꯥꯈꯤꯕꯩ ꯃꯑꯣꯡꯅꯤꯅꯦ꯫" ꯂꯥꯡꯂꯦꯟꯅ ꯈꯨꯝꯃꯤ, "ꯑꯩꯕꯨꯗꯤ ꯍꯥꯟꯅꯗꯒꯤ ꯒ꯭ꯌꯥꯟ ꯑꯗꯨꯝ ꯇꯥꯏꯅ꯫" "ꯑꯗꯣ ꯐꯨꯗꯕꯤꯗ ꯒ꯭ꯌꯥꯟ ꯇꯥꯅ ꯐꯖꯅ ꯍꯥꯏꯕ ꯌꯥꯗ꯭ꯔꯣ?" "ꯍꯥꯏꯕꯗ ꯌꯥꯔꯛꯇꯕꯩꯅꯦ ꯑꯩꯅ ꯐꯨꯔꯤꯁꯦ꯫ ꯗꯥꯊꯣꯏ, ꯅꯪ ꯈꯪꯄꯣꯠꯇꯦ꯫" "ꯍꯣꯏ, ꯍꯣꯏ, ꯑꯩꯈꯣꯏ ꯃꯆꯦ ꯒ꯭ꯌꯥꯟ ꯇꯥꯕꯤꯅ ꯒ꯭ꯌꯥꯟ ꯇꯥꯅ ꯑꯗꯨꯝ ꯍꯣꯠꯅꯕꯤꯔꯣ꯫ ꯑꯗꯣ ꯗꯥ ꯊꯣꯏ, ꯑꯩ ꯊꯝꯃꯒꯦ꯫ ꯑꯩꯈꯣꯏ ꯇꯥꯆꯧꯗꯣ ꯌꯨ ꯉꯥꯎꯔꯒ ꯀꯣꯏꯂꯥꯎ ꯂꯥꯎ ꯂꯩꯔꯦꯕ꯫ ꯍꯣꯔꯦꯟ ꯑꯃꯨꯛ ꯇꯧꯔꯛꯑꯒꯦ꯫" ꯚꯤꯃꯦꯛꯁꯅ, "ꯍꯣꯏ, ꯍꯣꯏ, ꯊꯝꯃꯣ, ꯊꯝꯃꯣ꯫" ꯑꯁꯨꯝꯅ ꯐꯣꯟ ꯊꯝꯈ꯭ꯔꯦ꯫ ꯁꯣꯝꯗꯅ ꯚꯤꯃꯦꯛꯁꯀꯤ ꯃꯃꯥꯗꯤ ꯐꯠꯇ ꯂꯥꯂꯣꯡ ꯁꯤꯟꯕ ꯍꯧꯔꯛꯂꯦ꯫ ꯏꯆꯜꯅ, "ꯏꯃꯥ, ꯑꯗꯨꯃꯥꯏꯅ ꯇꯧꯕꯤꯅꯨꯀꯣ꯫ ꯅꯨꯄꯤꯗꯣ ꯏꯆꯝ ꯆꯝꯖꯕꯤ, ꯀꯩꯁꯨ ꯈꯪꯖꯗꯕꯤꯅꯤ ꯍꯥꯏꯕꯅꯤ꯫" ꯃꯃꯥꯅ, "ꯀꯔꯤꯒꯤ ꯏꯆꯝ ꯆꯝꯖꯕ? ꯀꯔꯤꯒꯤ ꯀꯥꯏꯗꯅꯤ? ꯃꯣꯏꯒꯤ ꯂꯋꯥꯏꯒꯤ ꯍꯧꯅꯕꯤ ꯅꯕꯨꯡꯁꯦ ꯖꯟꯇ꯭ꯔ ꯃꯟꯇ꯭ꯔ ꯇꯧꯗꯨꯅ ꯐꯥꯈ꯭ꯔꯕꯅꯤ꯫" ꯏꯆꯜꯅ ꯈꯨꯝꯃꯩ, "ꯑꯁꯨꯛ ꯆꯥꯎꯈꯠꯂ ꯃꯇꯝꯁꯤꯗ ꯀꯗꯥꯏꯗꯒꯤ ꯋꯥꯈꯜꯅꯣ ꯏꯃꯥ ꯅꯪꯅ ꯈꯜꯂꯤ ꯃꯌꯥꯝꯗꯨꯕꯣ?" "ꯍꯩ, ꯅꯪꯅ ꯈꯪꯉꯣꯏ, ꯇꯨꯃꯤꯟꯅ ꯑꯗꯨꯝ ꯂꯩꯌꯨ꯫ ꯑꯩ ꯇꯧꯒꯦꯁꯦ, ꯅꯄꯥꯗ ꯂꯥꯛꯈꯤꯁꯅꯨ, ꯈꯪꯅꯤ꯫ ꯍꯟꯗꯛ ꯅꯄꯥꯅ ꯃꯨꯝꯕꯥꯏ ꯆꯠꯄꯗ ꯅꯕꯨꯡꯁꯤꯁꯨ ꯌꯥꯎꯍꯟꯈ꯭ꯔꯗꯧꯅꯤ꯫ ꯑꯗꯨꯒ ꯑꯩ ꯊꯕꯛ ꯇꯧꯒꯦ꯫" ꯏꯆꯜꯅ ꯍꯥꯏꯔꯦ, "ꯑꯗꯨꯒ ꯀꯩꯗꯧꯗꯣꯏꯕ?" "ꯑꯩꯒꯤ ꯏꯃꯥꯟꯅꯕꯤ ꯇ꯭ꯔꯥꯏꯕꯦꯜ ꯅꯨꯄꯤ ꯖꯨꯂꯤ ꯀꯧꯕ ꯑꯃ ꯂꯩ꯫ ꯃꯥꯒꯤ ꯅꯨꯄꯥꯗꯣ ꯍꯩꯀꯥꯞ ꯇꯦꯟꯀꯥꯞ ꯌꯥꯝꯅ ꯍꯩꯕꯗ ꯃꯃꯤꯡ ꯆꯠꯂꯤꯕꯅꯤ꯫ ꯑꯗꯨꯗ ꯇꯦꯟ ꯀꯥꯞꯍꯜꯂꯒꯦ꯫ ꯅꯨꯄꯤꯗꯣ ꯊꯣꯛ ꯍꯥꯠꯇꯣꯛꯑꯒ ꯂꯣꯏꯔꯦꯗꯅ꯫" ꯏꯆꯜꯅ, "ꯑꯦ, ꯀꯩꯅꯣ ꯏꯃꯥ ꯅꯪꯅ ꯍꯥꯏꯗꯨꯕꯣ? ꯃꯤꯕꯨ ꯍꯦꯛꯇ ꯍꯥꯠꯀꯦ ꯍꯥꯏꯁꯤꯕꯨ ꯅꯪꯕꯨ ꯁꯣꯅꯣ ꯆꯨꯔꯕꯣ?" "ꯍꯩ, ꯅꯨꯄꯤꯗꯨ ꯂꯩꯔꯤꯃꯈꯩꯗꯤ ꯅꯕꯨꯡꯁꯦ ꯑꯇꯣꯞꯄ ꯅꯨꯄꯤ ꯑꯃꯠꯇꯒꯤ ꯋꯥꯈꯜ ꯆꯪꯉꯨ ꯌꯥꯔꯣꯏꯅꯦ꯫ ꯊꯣꯛ ꯍꯥꯠꯇꯣꯛꯈ꯭ꯔꯗꯤ ꯐꯔꯦꯗꯅ꯫" ꯏꯆꯜꯅ, "ꯇꯥꯅꯤꯡꯗꯦꯀꯣ ꯏꯃꯥ, ꯅꯪꯁꯤꯗꯤ ꯁꯨꯝ ꯀꯤꯕꯨ ꯀꯤꯁꯜꯂꯦ꯫" "ꯀꯤꯌꯨ, ꯑꯩꯁꯦ ꯈꯔ ꯈꯔ ꯀꯤꯌꯨ꯫ ꯇꯧꯒꯦꯗ ꯇꯧꯕ ꯉꯝꯕꯅꯤ꯫ ꯅꯪꯁꯨ ꯃꯉꯥꯏ꯫ ꯑꯩꯒꯤ ꯃꯥꯌꯣꯛꯇ ꯂꯩꯔꯗꯤ ꯅꯪꯁꯨ ꯈꯪꯉꯦꯗꯅ꯫" ꯏꯆꯜꯅ ꯈꯨꯝꯃꯦ, "ꯌꯥꯔꯦ, ꯌꯥꯔꯦ, ꯑꯩꯉꯣꯟꯗꯒ ꯑꯣꯟꯁꯤꯟꯕꯤꯔꯛꯀꯅꯨ꯫" ꯑꯁꯨꯝꯅ ꯅꯨꯃꯤꯠ ꯑꯁꯦ ꯍꯧꯈ꯭ꯔꯦ꯫ ꯅꯣꯡ ꯍꯦꯛ ꯉꯥꯟꯕꯒ ꯚꯤꯃꯦꯁꯀꯤ ꯃꯃꯥ ꯃꯃꯥꯟꯅꯕꯤ ꯖꯨꯂꯤ ꯍꯣꯏꯗ ꯂꯥꯛꯏ꯫ ꯖꯨꯂꯤꯒꯤ ꯃꯄꯨꯔꯣꯏꯕꯁꯨ ꯂꯩꯔꯝꯃꯤ꯫ ꯍꯩꯀꯥꯞ ꯇꯦꯟꯀꯥꯞ ꯇꯧꯅꯕ ꯚꯤꯃꯦꯁꯀꯤ ꯃꯃꯥꯅ ꯋꯥꯔꯣꯜ ꯄꯨꯝꯕ ꯍꯥꯏꯔꯝꯃꯤ꯫ ꯑꯗꯨꯗ ꯖꯨꯂꯤꯒꯤ ꯃꯄꯨꯔꯣꯏꯕꯅ ꯑꯁꯨꯝꯅ ꯍꯥꯏꯔꯛꯏ, "ꯏꯕꯦꯝꯃ, ꯑꯩꯗꯤ ꯑꯁꯤꯒꯨꯝꯕ ꯊꯕꯛꯁꯦ ꯇꯧꯈꯤꯗꯕ ꯀꯨꯏꯔꯕꯅꯤ꯫ ꯅꯣꯡꯃ ꯑꯩꯅ ꯌꯥꯝꯅ ꯆꯦꯛꯁꯤꯟꯅ ꯊꯝꯕ ꯄꯣꯠ ꯑꯃ ꯊꯤꯕ ꯈꯪꯗꯅ ꯃꯥꯡꯈꯤ꯫ ꯑꯗꯨꯗ ꯑꯩꯅ ꯁꯥꯎꯅꯤꯡꯂꯗꯨꯅ ꯑꯩꯒꯤ ꯁꯣꯏꯐꯗ꯭ꯔꯕ ꯇꯦꯟꯗꯣ ꯀꯥꯞꯈꯤ꯫ ꯃꯇꯝꯗꯨꯗ ꯑꯩꯒꯤ ꯏꯃꯧ ꯅꯨꯄꯤꯗꯤ ꯆꯤꯡꯗ ꯆꯠꯈꯤꯕꯅꯤ꯫ ꯃꯥꯅ ꯍꯜꯂꯛꯑꯒ ꯑꯩꯅ ꯄꯣꯠꯇꯨ ꯈꯪꯕ꯭ꯔꯥ ꯍꯪꯕꯗ, ꯏꯃꯧ ꯅꯨꯄꯤꯅ ꯑꯁꯨꯝꯅ ꯍꯥꯏꯔꯛꯈꯤ, "ꯕꯕꯥ, ꯑꯗꯨꯗꯤ ꯂꯧꯊꯣꯛꯑꯦ, ꯕꯕꯥ ꯂꯩꯔꯝꯗꯕꯗꯨꯗ ꯕꯕꯥꯗꯁꯨ ꯇꯥꯛꯂꯝꯗ꯭ꯔꯦ" ꯍꯥꯏꯔꯛꯑꯦ꯫ ꯏꯃꯧ ꯅꯨꯄꯤꯒꯤ ꯋꯥꯗꯨ ꯇꯥꯕꯗ ꯑꯩ ꯀꯣꯛꯇ ꯈꯨꯠ ꯍꯥꯞꯈꯤ꯫ ꯑꯩꯅ ꯊꯃꯣꯏ ꯁꯣꯛꯅ ꯅꯨꯡꯉꯥꯏꯇꯅ ꯏꯃꯧꯗ ꯍꯥꯏꯈꯤ, "ꯏꯄꯥꯒꯤ ꯏꯕꯦꯝꯃ, ꯅꯪ ꯏꯄꯥꯕꯨ ꯋꯥꯔꯧꯒꯅꯨꯀꯣ꯫ ꯆꯠꯂꯣ, ꯅꯪꯉꯔꯣꯏ꯫ ꯄꯤꯛꯂꯤꯕ ꯅꯆꯥꯗꯣ ꯃꯕꯨꯛ ꯄꯤꯊꯛꯂꯝꯃꯨ" ꯍꯥꯏꯈꯤ꯫ ꯑꯩꯅ ꯍꯥꯏꯔꯤꯕ ꯋꯥꯗꯣ ꯑꯩꯒꯤ ꯏꯃꯧ ꯅꯨꯄꯤꯅ ꯒ꯭ꯌꯥꯟ ꯇꯥꯏ꯫ ꯃꯄꯥ ꯑꯩꯒꯤ ꯁꯣꯏꯐꯗ꯭ꯔꯕ ꯇꯦꯟꯀꯥꯞꯇꯣ ꯀꯥꯞꯈ꯭ꯔꯦ ꯍꯥꯏꯕ ꯃꯁꯥꯅ ꯈꯪꯂꯗꯨꯅ ꯃꯄꯤ ꯆꯗꯨꯝ ꯆꯗꯨꯝ ꯇꯥꯕ ꯃꯈꯩ ꯃꯆꯥꯕꯨ ꯃꯇꯝꯄꯥꯛꯇ ꯄꯝꯂꯒ ꯃꯕꯨꯛ ꯄꯤꯊꯛꯏ꯫ ꯑꯗꯨꯕꯨ ꯀꯨꯏꯍꯧꯗꯦ, ꯑꯩꯒꯤ ꯁꯣꯏꯐꯗ꯭ꯔꯕ ꯇꯦꯟꯀꯥꯞꯅ ꯏꯃꯧ ꯅꯨꯄꯤꯗꯣ ꯃꯆꯥꯕꯨ ꯃꯕꯨꯛ ꯄꯤꯊꯛ ꯄꯤꯊꯛꯅ ꯑꯔꯣꯏꯕ ꯑꯣꯏꯈꯤ꯫ ꯅꯨꯃꯤꯠ ꯑꯁꯤꯗꯒꯤ ꯑꯩ ꯑꯁꯤꯒꯨꯝꯕ ꯊꯕꯛꯁꯦ ꯇꯧꯔꯔꯣꯏ ꯍꯥꯏꯗꯨꯅ ꯋꯥꯁꯛꯈ꯭ꯔꯦ꯫ ꯑꯐꯕ ꯊꯕꯛꯇꯤ ꯍꯥꯏꯌꯨ, ꯇꯥꯟꯅꯁꯤ꯫ ꯐꯠꯇꯕꯗꯗꯤ ꯑꯩ ꯑꯃꯨꯛ ꯍꯟꯅ ꯇꯧꯔꯔꯣꯏ꯫ ꯅꯪ ꯅꯕꯨꯡꯕꯨ ꯋꯥꯔꯧꯒꯅꯨꯀꯣ ꯏꯕꯦꯝꯃ꯫ ꯚꯤꯃꯦꯁꯀꯤ ꯃꯃꯥ: ꯇꯥꯗ, ꯅꯆꯜ ꯀꯩꯁꯨ ꯋꯥꯔꯧꯕ ꯂꯩꯖꯗꯦ꯫ ꯑꯩꯁꯨ ꯁꯨꯝ ꯄꯦꯟꯗꯕꯗꯒꯤ ꯄꯪꯍꯥꯏ ꯍꯥꯏꯔꯤꯕ ꯍꯥꯏꯗꯨꯅꯤ꯫ ꯐꯔꯦ ꯇꯥꯗ, ꯑꯗꯨꯗꯤ ꯅꯆꯜ ꯑꯃꯨꯛ ꯌꯧꯖꯈ꯭ꯔꯒꯦ꯫ ꯑꯁꯨꯝꯅ ꯚꯤꯃꯦꯁꯀꯤ ꯃꯃꯥꯗꯨ ꯃꯥꯅ ꯈꯟꯖꯔꯨꯕ ꯑꯁꯥꯗꯨ ꯀꯥꯏꯅ ꯃꯌꯨꯝꯗ ꯍꯜꯂꯛꯂꯦ꯫ ꯑꯃꯨꯛ ꯀꯔꯤ ꯇꯧꯁꯤꯒꯦ ꯍꯥꯏꯅ ꯈꯟꯕ ꯍꯧꯈ꯭ꯔꯦ꯫ ꯅꯨꯡꯊꯤꯜꯒꯤ ꯃꯇꯝꯅꯤ꯫ ꯚꯤꯃꯦꯁ ꯁꯟꯖꯤꯠ ꯍꯣꯏꯗ ꯂꯥꯛꯑꯦ꯫ ꯂꯥꯡꯂꯦꯟꯕꯨ ꯀꯧꯊꯣꯛꯂꯗꯨꯅ ꯍꯩꯕꯣꯡ ꯃꯈꯣꯡꯗ ꯃꯈꯣꯏ ꯑꯅꯤ ꯎꯅꯔꯝꯃꯤ꯫ ꯚꯤꯃꯦꯁꯅ ꯍꯥꯏꯔꯦ, "ꯅꯍꯥꯟꯈꯩ ꯎꯗꯕꯩꯔꯥ ꯀꯩꯅꯣ, ꯑꯩꯒꯤ ꯑꯉꯥꯡꯁꯦ ꯌꯥꯝ ꯐꯖꯔꯝꯃꯦ꯫ ꯌꯨꯝꯗ ꯄꯨꯈꯠꯁꯤꯔꯥ ꯈꯪꯗꯦ꯫" ꯂꯥꯡꯂꯦꯟꯅ ꯈꯨꯝꯃꯦ, "ꯉꯝꯃꯔꯣꯏ ꯆꯣ, ꯃꯤ ꯇꯥꯆꯧ ꯂꯨꯍꯣꯡꯕ ꯀꯨꯏꯗ꯭ꯔꯀꯥꯟꯁꯤꯗ꯫" "ꯐꯥꯒꯤ ꯇꯧꯕꯅꯤꯗ꯫ ꯑꯗꯣ ꯂꯥꯡꯂꯦꯟ, ꯑꯩ ꯍꯥꯡꯆꯤꯠ ꯃꯨꯝꯕꯥꯏꯗ ꯆꯠꯂꯅꯤ꯫" ꯂꯥꯡꯂꯦꯟꯅ ꯈꯨꯝꯃꯦ, "ꯍꯥ? ꯃꯨꯝꯕꯥꯏꯗ? ꯀꯌꯥꯝ ꯀꯨꯏꯅ ꯂꯩꯔꯛꯇꯣꯏꯅꯣ?" "ꯕꯕꯥꯒꯤ ꯊꯕꯛ ꯑꯃꯒꯤ ꯆꯠꯃꯤꯟꯅꯒꯗꯕꯅꯦ꯫ ꯀꯌꯥꯝ ꯀꯨꯏꯅ ꯂꯩꯔꯛꯀꯅꯤ ꯍꯥꯏꯕꯗꯤ ꯑꯩꯁꯨ ꯍꯥꯏꯕ ꯉꯝꯗꯦ꯫" ꯂꯥꯡꯂꯦꯟ ꯑꯃꯨꯛ ꯍꯥꯏꯔꯦ, "ꯑꯗꯣ ꯗꯥ ꯊꯣꯏ, ꯐꯣꯟꯗꯤ ꯑꯗꯨꯝ ꯇꯧꯔꯛꯇꯣꯏ ꯅꯠꯇ꯭ꯔꯣ?" "ꯇꯧꯔꯛꯇꯣꯏꯅꯦ꯫ ꯑꯩ ꯆꯠꯈ꯭ꯔꯅꯤ ꯍꯥꯏꯕꯒꯤ ꯅꯨꯡꯉꯥꯏꯇ꯭ꯔꯤꯔꯣ?" "ꯅꯠꯇꯦꯗ, ꯂꯥꯡꯂꯦꯟ ꯕꯤꯃꯤꯛꯁ ꯆꯠꯈ꯭ꯔꯅꯤ ꯇꯥꯕꯗ ꯃꯊ꯭ꯋꯥꯏ ꯌꯥꯝꯅ ꯅꯨꯡꯉꯥꯏꯖꯔꯝꯗꯦ꯫ ꯃꯄꯤ ꯏꯔꯥꯁꯨ ꯆꯦꯜꯂꯦ꯫ ꯋꯥꯁꯨ ꯀꯌꯥ ꯉꯥꯡꯈꯤꯗ꯭ꯔꯦ꯫ ꯃꯔꯨ ꯂꯨꯛꯊꯗꯨꯅ ꯇꯨꯃꯤꯟ ꯂꯩꯈ꯭ꯔꯦ꯫ ꯕꯤꯃꯦꯛꯁꯅ, "ꯀꯩꯗꯧꯔꯒꯦ ꯅꯪꯕꯣ? ꯌꯥꯝ ꯅꯨꯡꯉꯥꯏꯇ꯭ꯔꯕꯣ? ꯑꯦ, ꯀꯞꯄꯤꯔꯣ? ꯑꯁ, ꯂꯥꯡꯂꯦꯟ, ꯅꯪ ꯑꯗꯨꯃꯥꯏꯅ ꯇꯧꯅꯨꯁꯦ꯫ ꯅꯪꯅ ꯑꯗꯨꯃꯥꯏꯅ ꯇꯧꯔꯗꯤ ꯗꯗꯥꯗꯤ ꯀꯃꯥꯏꯅ ꯈꯣꯡ ꯊꯥꯡꯗꯨꯅ ꯆꯠꯄ ꯉꯝꯒꯅꯤ? ꯅꯠꯇ꯭ꯔꯒ ꯑꯩ ꯆꯠꯂꯅꯔꯨꯔꯥ?" ꯂꯥꯡꯂꯦꯟꯅ, "ꯆꯠꯂꯨ, ꯕꯕꯥ ꯍꯣꯏꯅ ꯁꯥꯎꯅꯤ꯫" "ꯑꯗꯨꯗꯤ ꯅꯪ ꯀꯞꯀꯅꯣꯕꯁꯦ꯫" "ꯍꯣꯏ, ꯀꯞꯄꯔꯣꯏꯒꯦ꯫" ꯕꯤꯃꯦꯛꯁꯅ ꯃꯈꯥ ꯇꯥꯔꯦ, "ꯑꯩ ꯅꯨꯡꯇꯤꯒꯤ ꯀꯣꯜ ꯇꯧꯔꯛꯇꯣꯏꯅꯦ꯫ ꯚꯤꯗꯤꯑꯣ ꯀꯣꯜꯒ ꯇꯧꯔꯛꯑꯒ ꯅꯨꯡꯇꯤꯒꯤ ꯋꯥꯔꯤ ꯁꯥꯟꯅꯗꯣꯏꯅꯤ꯫ ꯑꯦ, ꯑꯩꯗꯤ ꯏꯀꯥꯎꯕꯨ ꯀꯥꯎꯏꯅꯦ꯫ ꯁꯦ, ꯌꯥꯝꯕꯗꯤ ꯅꯠꯇꯦ꯫ ꯁꯤ ꯂꯧꯁꯤꯜꯂꯨ, ꯅꯣꯏ ꯇꯥꯆꯧꯒꯤ ꯂꯨꯍꯣꯡꯕꯗ ꯃꯇꯦꯡ ꯈꯤꯇꯪ ꯑꯣꯏꯅꯕꯅꯤ꯫" ꯂꯥꯡꯂꯦꯟꯅ, "ꯀꯩꯒꯤ ꯄꯩꯁꯥꯅꯣ ꯁꯤꯕꯣ? ꯌꯥꯅꯤꯌꯦ ꯗꯥ ꯊꯣꯏ, ꯄꯤꯔꯛꯀꯅꯨ꯫ ꯑꯩꯈꯣꯏ ꯃꯥꯕꯨꯡꯅ ꯂꯣꯏꯅ ꯄꯨꯊꯣꯛꯑꯦ꯫" "ꯂꯥꯡꯂꯦꯟ, ꯑꯩꯅ ꯅꯪꯕꯨ ꯊꯃꯣꯏ ꯁꯦꯡꯅ ꯅꯨꯡꯁꯤꯕꯒꯤꯗꯃꯛ ꯄꯥꯡꯕ ꯃꯇꯦꯡꯅꯤ꯫ ꯅꯪꯅꯁꯨ ꯑꯩꯕꯨ ꯊꯃꯣꯏ ꯁꯦꯡꯅ ꯅꯨꯡꯁꯤꯔꯕꯗꯤ ꯁꯦ, ꯁꯤ ꯂꯧꯁꯤꯜꯂꯨ꯫ ꯅꯨꯡꯁꯤꯗ꯭ꯔꯗꯤ ꯂꯧꯗ꯭ꯔꯁꯨ ꯌꯥꯔꯦ꯫" ꯂꯥꯡꯂꯦꯟ ꯕꯤꯃꯦꯛꯁꯅ ꯄꯤꯔꯤꯕ ꯄꯩꯁꯥꯗꯨ ꯇꯞꯅ ꯂꯧꯁꯤꯜꯂꯤ꯫ ꯕꯤꯃꯦꯛꯁꯅ ꯑꯃꯨꯛ ꯍꯥꯏꯔꯛꯏ, "ꯑꯗꯨꯅꯦꯕ, ꯑꯩꯒꯤ ꯑꯉꯥꯡꯁꯦ ꯃꯔꯝ ꯌꯥꯝ ꯃꯣꯛꯑꯦ꯫ ꯑꯗꯨ ꯐꯔꯦ, ꯑꯩ ꯆꯠꯂꯒꯦ, ꯊꯦꯡꯈ꯭ꯔꯅꯤ꯫" ꯂꯥꯡꯂꯦꯟꯅ ꯈꯨꯝꯃꯦ, "ꯍꯣꯏ, ꯌꯧꯕꯒ ꯐꯣꯟ ꯇꯧꯔꯛꯑꯣ꯫" "ꯇꯧꯔꯛꯀꯦ꯫ ꯅꯪ ꯆꯪꯉꯣ, ꯑꯩꯁꯨ ꯁꯟꯖꯤꯠ ꯍꯣꯏꯗ ꯒꯥꯔꯤ ꯊꯅꯝꯃꯤ, ꯂꯧꯔꯨꯈꯤꯒꯦ꯫" ꯂꯥꯡꯂꯦꯟꯁꯨ, "ꯍꯣꯏ꯫" ꯑꯁꯨꯝꯅ ꯋꯥꯔꯤ ꯉꯥꯏꯍꯥꯛ ꯁꯥꯟꯅꯔꯒ ꯕꯤꯃꯦꯛꯁ ꯃꯌꯨꯝꯗ ꯍꯟꯈ꯭ꯔꯦ꯫ ꯕꯤꯃꯦꯛꯁꯀꯤ ꯃꯃꯥꯁꯨ ꯃꯆꯥꯅꯨꯄꯥꯒꯤ ꯃꯥꯡꯗ ꯑꯁꯥꯎꯕ ꯑꯃꯠꯇ ꯎꯠꯂꯝꯗꯦ꯫ ꯃꯨꯝꯕꯥꯏꯗ ꯊꯨꯅ ꯊꯥꯗꯣꯛꯈ꯭ꯔꯒ ꯊꯕꯛ ꯄꯨꯝꯕ ꯄꯥꯏꯈꯠꯂꯒꯦ ꯈꯜꯂꯝꯃꯤ꯫ ꯃꯇꯝꯅꯗꯤ ꯀꯅꯥꯕꯨꯁꯨ ꯉꯥꯏꯕꯤꯔꯝꯗꯦ꯫ ꯕꯤꯃꯦꯛꯁ ꯃꯨꯝꯕꯥꯏꯗ ꯆꯠꯈ꯭ꯔꯦ꯫ ꯕꯤꯃꯦꯛꯁꯀꯤ ꯃꯃꯥꯁꯨ ꯃꯇꯝ ꯀꯨꯏꯅ ꯀꯣꯛꯊꯛꯇ ꯄꯨꯔꯝꯕ ꯄꯣꯠꯂꯨꯝ ꯑꯃ ꯊꯥꯡꯊꯈꯤꯕꯒꯨꯝ ꯏꯌꯥꯡ ꯍꯦꯛ ꯌꯥꯡꯏ꯫ ꯅꯣꯡ ꯅꯤꯅꯤ ꯂꯩꯔꯒ ꯕꯤꯃꯦꯛꯁꯀꯤ ꯃꯃꯥꯅ ꯂꯥꯡꯂꯦꯟ ꯍꯣꯏꯒꯤ ꯏꯃꯨꯡꯗ ꯆꯠꯇꯨꯅ ꯆꯩꯔꯨꯔꯒꯦ ꯈꯟꯅ ꯂꯥꯛꯏ꯫ ꯑꯗꯨꯕꯨ ꯅꯨꯃꯤꯠꯇꯨ ꯂꯥꯡꯂꯦꯟꯒꯤ ꯃꯕꯨꯡꯒꯤ ꯂꯨꯍꯣꯡꯕ ꯅꯨꯃꯤꯠ ꯑꯣꯏꯔꯝꯃꯤ꯫ ꯉꯁꯤꯁꯨ ꯑꯃꯨꯛ ꯕꯤꯃꯦꯛꯁꯀꯤ ꯃꯃꯥ ꯅꯤꯡꯕ ꯀꯥꯏꯅ ꯍꯜꯂꯛꯑꯦ꯫ ꯅꯨꯃꯤꯠ ꯈꯔꯅꯤ ꯂꯩꯔꯒ ꯑꯃꯨꯛ ꯆꯠꯂꯒꯦ ꯈꯜꯂꯝꯃꯤ꯫ ꯁꯣꯝꯗꯅ ꯂꯥꯡꯂꯦꯟ ꯑꯃꯗꯤ ꯚꯤꯃꯦꯛꯁ ꯅꯨꯃꯤꯠ ꯈꯨꯗꯤꯡꯒꯤ ꯄꯥꯎ ꯐꯥꯎꯅꯕ ꯂꯦꯞꯇꯦ꯫ ꯚꯤꯗꯤꯑꯣ ꯀꯣꯂꯤꯡ ꯇꯧꯗꯨꯅ ꯃꯨꯝꯕꯥꯏꯒꯤ ꯐꯖꯕ ꯀꯌꯥ ꯂꯥꯡꯂꯦꯟꯗ ꯌꯦꯡꯍꯜꯂꯤ꯫ ꯂꯥꯡꯂꯦꯟ ꯑꯗꯨꯛꯀꯤ ꯃꯇꯤꯛ ꯍꯔꯥꯎꯖꯩ꯫ ꯂꯥꯡꯂꯦꯟ ꯍꯥꯏꯔꯛꯏ, "ꯗꯥ ꯊꯣꯏ, ꯍꯌꯦꯡꯋꯥꯏ ꯏꯕꯥꯅꯤ ꯂꯨꯍꯣꯡꯉꯀꯥꯟꯗ ꯃꯨꯝꯕꯥꯏꯗ ꯑꯩ ꯄꯨꯕꯤꯌꯨꯀꯣ꯫" ꯚꯤꯃꯦꯛꯁꯅ ꯈꯨꯝꯃꯤ, "ꯄꯨꯕꯤꯗꯣꯏꯅꯦ, ꯃꯨꯝꯕꯥꯏꯗ ꯅꯠꯇꯦ, ꯄ꯭ꯔꯤꯊꯤꯕꯤꯒꯤ ꯐꯖꯔꯕ ꯃꯐꯝ ꯈꯨꯗꯤꯡ ꯁꯤꯟꯕ ꯊꯨꯡꯅ ꯅꯪꯕꯨ ꯀꯣꯏꯕ ꯄꯨꯔꯒ ꯆꯠꯇꯣꯏꯅꯤ꯫" ꯂꯥꯡꯂꯦꯟꯅ, "ꯑꯁ, ꯑꯩ ꯌꯥꯝ ꯍꯔꯥꯎꯋꯦ, ꯑꯩꯗꯤ ꯂꯝ ꯌꯥꯝ ꯀꯣꯏꯕ ꯆꯠꯄ ꯐꯪꯗꯣꯔꯦꯅꯦ, ꯅꯨꯡꯉꯥꯏꯖꯩ꯫ ꯑꯗꯣ ꯗꯥ ꯊꯣꯏ, ꯅꯣꯏꯗꯤ ꯏꯅꯥꯛ ꯈꯨꯟꯕꯅꯤ, ꯑꯩꯗꯤ ꯂꯥꯏꯔꯕꯤꯅꯤ꯫ ꯑꯗꯨꯒꯤꯁꯨ ꯃꯊꯛꯇ ꯏꯃꯥ ꯏꯄꯥꯁꯨ ꯑꯃꯠꯇ ꯂꯩꯇ꯭ꯔꯦ꯫ ꯅꯣꯏ ꯏꯃꯥ ꯍꯣꯏꯅ ꯑꯩꯕꯨ ꯄꯥꯝꯕꯤꯒꯗ꯭ꯔꯥ?" ꯚꯤꯃꯦꯛꯁꯅ ꯈꯨꯝꯃꯤ, "ꯅꯪꯒꯤ ꯏꯃꯥ ꯕꯕꯥ ꯂꯩꯇꯦꯗꯤ ꯀꯅꯥꯅ ꯍꯥꯏꯕ?" "ꯀꯩꯅꯣ ꯀꯅꯥꯅ ꯍꯥꯏꯕ ꯍꯥꯏꯕꯣ? ꯂꯩꯇ꯭ꯔꯤꯁꯤꯗꯤ꯫" ꯚꯤꯃꯦꯛꯁꯅ ꯃꯈꯥ ꯇꯥꯔꯦ, "ꯑꯩꯒꯤ ꯏꯃꯥ ꯕꯕꯥꯗꯣ ꯅꯪꯒꯤ ꯁꯔꯨꯛ ꯌꯥꯎꯗꯕ꯭ꯔꯣ?" "ꯑꯗꯨꯕꯨꯗꯤ ꯌꯥꯎꯏꯗ꯫ ꯑꯗꯨꯅꯤ, ꯍꯌꯦꯡꯈꯩ ꯅꯪꯒꯤ ꯏꯃꯥ ꯕꯕꯥ ꯂꯩꯇꯦꯅ ꯍꯥꯏꯕꯗꯣ ꯌꯥꯗꯦꯀꯣ꯫ ꯑꯩꯒꯤ ꯏꯃꯥ ꯕꯕꯥꯗꯨꯁꯨ ꯅꯪꯕꯨ ꯍꯦꯛ ꯄꯣꯛꯄ ꯏꯃꯥ ꯕꯕꯥꯅꯤ ꯈꯟꯒꯗꯕꯅꯤꯀꯣ꯫ ꯍꯣꯏ, ꯑꯗꯣ ꯗꯥ ꯊꯣꯏ, ꯑꯩꯈꯣꯏ ꯅꯨꯄꯤ ꯑꯣꯏꯕꯤꯁꯤꯡꯁꯦ ꯃꯔꯥꯏꯕꯛ ꯐꯕꯗꯤ ꯑꯃꯠꯇ ꯅꯠꯇꯦꯀꯣ꯫ ꯄꯣꯛꯄꯗꯒꯤꯅ ꯆꯥꯎꯕ ꯐꯥꯎꯕ ꯆꯦꯟ ꯆꯣꯡꯗꯨꯅ ꯁꯥꯟꯅꯖꯔꯤꯕ ꯃꯐꯝꯁꯦ ꯊꯥꯗꯣꯛꯂꯝꯗꯨꯅ ꯅꯨꯡꯁꯤꯕꯅ ꯍꯦꯟꯅ ꯂꯨꯏꯌꯦꯅ ꯈꯟꯗꯨꯅ ꯌꯨꯝꯅꯥꯛ ꯁꯥꯒꯩ ꯑꯃꯨꯛ ꯑꯣꯟꯗꯣꯏꯅꯤꯀꯣ꯫ ꯏꯕꯦꯝꯃ, ꯅꯣꯏ ꯅꯨꯄꯤꯁꯤꯡꯁꯦ ꯃꯔꯥꯏꯕꯛ ꯌꯥꯝ ꯐꯔꯤꯕꯅꯤꯅꯦ꯫" ꯂꯥꯡꯂꯦꯟꯅ, "ꯑꯦ, ꯀꯃꯥꯏ ꯐꯔꯤꯕ?" "ꯅꯣꯏꯗꯤ ꯌꯨꯝ ꯑꯅꯤꯗ ꯂꯩꯕ ꯐꯪꯖꯗꯣꯏꯅꯤ꯫ ꯏꯃꯥ ꯑꯅꯤ, ꯕꯕꯥ ꯑꯅꯤ, ꯏꯆꯤꯜ ꯏꯅꯥꯎꯁꯨ ꯗꯕꯜ ꯗꯕꯜ ꯍꯦꯟꯒꯠꯇꯣꯏꯅꯤꯅꯦ꯫ ꯑꯗꯨ ꯅꯣꯏꯗ ꯇꯣꯡꯖꯕꯅꯤꯅꯦ, ꯃꯥꯡꯖꯕ ꯅꯠꯇꯦꯅꯦ꯫" ꯂꯥꯡꯂꯦꯟ, "ꯍꯥ ꯍꯥ, ꯌꯥꯝ ꯅꯣꯛꯅꯤꯡꯉꯦ ꯗꯥ ꯊꯣꯏ ꯅꯪꯒꯤ ꯋꯥꯁꯦ꯫ ꯑꯩꯒꯤ ꯑꯉꯥꯡꯅ ꯄꯦꯟꯅ ꯅꯣꯛꯄꯁꯤꯗꯤ ꯈꯨꯅꯨꯡꯁꯤ ꯑꯃ꯫" ꯑꯁꯨꯝꯅ ꯃꯈꯣꯏ ꯑꯅꯤ ꯍꯔꯥꯎ ꯍꯔꯥꯎ ꯑꯗꯨꯝ ꯂꯣꯏꯅꯔꯤ꯫ ꯂꯥꯡꯂꯦꯟꯗꯤ ꯃꯅꯝꯃ ꯂꯥꯛꯑꯒ ꯊꯕꯛ ꯈꯔꯗ ꯑꯣꯏꯔꯁꯨ ꯀꯣꯝꯖꯔꯅꯤ ꯈꯟꯅ ꯍꯔꯥꯎꯖꯕꯅꯤ꯫ ꯑꯗꯨꯕꯨ ꯃꯅꯝꯃꯗꯨ ꯌꯥꯝꯅ ꯇꯟꯕꯤ ꯑꯣꯏꯔꯝꯕꯅ ꯂꯥꯡꯂꯦꯟ ꯍꯥꯟꯅꯗꯒꯤ ꯀꯔꯤꯁꯨ ꯈꯦꯠꯅꯕ ꯂꯩꯔꯝꯗꯦ꯫ ꯃꯕꯨꯡ ꯇꯣꯝꯄꯣꯛꯇꯤ ꯌꯨ ꯉꯥꯎꯕ ꯈꯔ ꯍꯜꯂꯦ꯫ ꯅꯣꯡꯃ ꯚꯤꯃꯦꯛꯁꯀꯤ ꯃꯃꯥ ꯂꯥꯡꯂꯦꯟ ꯍꯣꯏꯒꯤ ꯈꯨꯜꯗ ꯂꯥꯛꯑꯝꯃꯤ꯫ ꯂꯥꯡꯂꯦꯟꯒꯤ ꯃꯕꯨꯡꯒ ꯁꯣꯔꯣꯛꯇ ꯊꯦꯡꯅꯩ꯫ ꯕꯤꯃꯦꯁꯀꯤ ꯃꯃꯥꯅ ꯀꯧꯔꯛꯏ, "ꯏꯕꯨꯡꯉꯣ, ꯑꯝꯇ ꯉꯥꯏꯈꯣꯕ꯫" ꯇꯣꯝꯄꯣꯛꯅ, "ꯑꯩꯕꯨꯔ ꯏꯅꯦ?" ꯕꯤꯃꯦꯁꯀꯤ ꯃꯃꯥꯅ ꯍꯥꯏꯔꯦ, "ꯃꯥꯅꯤ, ꯅꯪꯕꯨ ꯂꯥꯡꯂꯦꯟꯒꯤ ꯃꯕꯨꯡ ꯅꯠꯇ꯭ꯔꯣ?" ꯇꯣꯝꯄꯣꯛ, "ꯍꯣꯏ, ꯃꯥꯅꯤ, ꯏꯅꯦꯕꯨ ꯀꯅꯥ?" "ꯋꯥꯔꯧꯕꯤꯕꯗꯤ ꯌꯥꯗꯦ, ꯑꯩ ꯈꯪꯖꯗꯗꯨꯅ ꯍꯪꯖꯕꯅꯤ꯫" ꯕꯤꯃꯦꯁꯀꯤ ꯃꯃꯥꯅ ꯍꯥꯏꯔꯦ, "ꯋꯥꯔꯧꯗꯦ, ꯋꯥꯔꯧꯗꯦ꯫ ꯑꯩꯁꯦ ꯅꯣꯏꯒꯤ ꯅꯅꯥꯎ ꯊꯣꯛꯄ꯭ꯔꯥ ꯁꯟꯖꯤꯠꯇꯣ, ꯑꯗꯨꯒ ꯇꯤꯟꯅꯕ ꯕꯤꯃꯦꯁꯇꯣ, ꯑꯗꯨꯒꯤ ꯃꯃꯥꯅꯤ꯫ ꯅꯪ ꯊꯦꯡꯅꯕ ꯌꯥꯝ ꯐꯔꯦ꯫ ꯑꯩ ꯋꯥ ꯈꯔ ꯍꯥꯏꯒꯦ꯫" ꯇꯣꯝꯄꯣꯛꯅ, "ꯍꯥꯏꯕꯤꯌꯨ ꯏꯅꯦ, ꯀꯩ ꯃꯇꯥꯡꯒꯤ ꯑꯣꯏꯔꯕꯅꯣ?" ꯕꯤꯃꯦꯁꯀꯤ ꯃꯃꯥ ꯃꯆꯤꯟꯗꯨ ꯀꯕꯣꯛ ꯄꯣꯛꯊꯕ ꯍꯧꯔꯦ꯫ "ꯏꯕꯨꯡꯉꯣ, ꯅꯪ ꯑꯩꯕꯨ ꯂꯥꯟꯅ ꯈꯟꯅꯨ꯫ ꯑꯩꯒꯤꯁꯦ ꯏꯆꯥꯅꯨꯄꯥꯗꯣ ꯀꯣꯛꯍꯜ ꯍꯥꯏꯅꯤ꯫ ꯄꯤꯕꯥꯁꯨ ꯃꯇꯣꯝꯇꯅꯤ꯫ ꯃꯥ ꯑꯃ ꯁꯣꯏꯈ꯭ꯔꯒ ꯑꯃꯃꯨꯛ ꯂꯩꯍꯧꯕ ꯅꯠꯇ꯭ꯔꯦ꯫ ꯑꯗꯨꯅ ꯏꯆꯥꯕꯨ ꯁꯣꯏꯍꯟꯅꯤꯡꯗꯕ ꯍꯥꯏꯕꯁꯦ ꯍꯧꯅꯁꯥꯅꯤ꯫ ꯑꯗꯨꯅ ꯏꯕꯨꯡꯉꯣ, ꯅꯆꯜꯅꯨꯄꯤꯗꯣ ꯈꯔ ꯋꯥꯔꯛꯎꯅꯦ꯫ ꯏꯆꯥꯅꯨꯄꯥꯗꯣ ꯗꯣꯛꯇꯔ ꯅꯨꯄꯤ ꯑꯃꯒ ꯂꯨꯍꯣꯡꯅꯕ ꯍꯥꯏꯅ ꯁꯤꯡꯅꯗꯨꯅ ꯊꯝꯂꯕꯅꯤ꯫ ꯑꯩ ꯅꯣꯏ ꯁꯥꯏꯒꯤ ꯀꯛꯏ ꯆꯨꯕꯤꯒ ꯏꯃꯧ ꯑꯣꯏꯕ ꯄꯥꯝꯖꯗꯦ꯫ ꯍꯣꯏꯅꯦ, ꯀꯌꯥꯕꯨꯗꯤ ꯃꯊꯣꯡ ꯆꯥꯔꯨꯅꯤ, ꯃꯃꯥ ꯃꯄꯥ ꯄꯨ ꯄꯥꯡ ꯁꯨꯅ ꯋꯥꯔꯛ ꯋꯥꯇꯦꯝꯗꯅ ꯅꯥꯎꯀꯣꯜꯂꯛꯄ ꯅꯠꯇꯕꯅꯤꯅ꯫ ꯑꯗꯣ ꯏꯕꯨꯡꯉꯣ, ꯅꯆꯟꯅꯨꯄꯤꯗꯣ ꯑꯃꯨꯛ ꯍꯟꯅ ꯏꯆꯥꯅꯨꯄꯥꯒ ꯄꯥꯎ ꯐꯥꯎꯅꯗꯅꯕ ꯍꯥꯏꯌꯨ꯫ ꯐꯔꯦ, ꯑꯩ ꯆꯠꯈ꯭ꯔꯒꯦ꯫ ꯑꯗꯨ ꯍꯥꯏꯒꯦꯅ ꯂꯥꯛꯄꯅꯦ꯫" ꯑꯁꯤ ꯍꯥꯏꯔꯝꯂꯒ ꯄ꯭ꯔꯞ ꯄ꯭ꯔꯞ ꯆꯠꯈ꯭ꯔꯦ꯫ ꯇꯣꯝꯄꯣꯛ ꯁꯥꯎꯅꯤꯡꯕꯅ ꯂꯣꯏꯔꯦ꯫ ꯂꯥꯏꯑꯣꯏꯈ꯭ꯔꯕ ꯃꯃꯥ ꯃꯄꯥꯕꯨꯁꯨ ꯆꯤꯡꯊꯣꯛꯇꯨꯅ ꯉꯥꯡꯂꯝꯕ ꯑꯗꯨꯅ ꯑꯃꯨꯛ ꯍꯦꯟꯅ ꯃꯩ ꯍꯧꯔꯦ꯫ ꯇꯣꯝꯄꯣꯛ ꯃꯌꯨꯝꯗ ꯄ꯭ꯔꯞ ꯄ꯭ꯔꯞ ꯂꯥꯛꯏ꯫ ꯋꯥꯗꯤ ꯑꯃꯠꯇ ꯉꯥꯡꯗꯅ ꯃꯆꯜꯅꯨꯄꯤꯕꯨ ꯀꯣꯏꯊꯤ ꯊꯤꯔꯛꯏ꯫ ꯂꯥꯡꯂꯦꯟ ꯌꯨꯝꯒꯤ ꯌꯦꯅꯈꯥꯗ ꯐꯣꯟ ꯋꯥꯔꯤ ꯁꯥꯗꯨꯅ ꯂꯩꯔꯝꯃꯤ꯫ ꯇꯣꯝꯄꯣꯛ ꯃꯆꯜꯅꯨꯄꯤꯒꯤ ꯃꯅꯥꯛꯇ ꯄ꯭ꯔꯞ ꯄ꯭ꯔꯞ ꯆꯪꯁꯤꯟꯗꯨꯅ ꯃꯈꯨꯠꯇꯒꯤ ꯐꯣꯟ ꯑꯗꯨ ꯇꯥꯞ ꯃꯨꯜꯂꯒ ꯂꯩꯃꯥꯏꯗ ꯊꯣꯝꯈꯤ꯫ ꯐꯣꯟ ꯑꯗꯨ ꯄꯨꯝꯆꯥꯏ ꯆꯥꯏꯔꯦ꯫ ꯂꯥꯡꯂꯦꯟ ꯏꯉꯛ ꯉꯛꯅ ꯃꯕꯨꯡꯗ ꯌꯦꯡꯗꯨꯅ ꯂꯩ꯫ ꯇꯣꯝꯄꯣꯛ ꯑꯁꯥꯎꯕꯅ ꯍꯦꯟꯃꯟꯈꯤꯗꯨꯅ ꯃꯆꯜꯒꯤ ꯃꯈꯖꯥꯏꯗ ꯈꯨꯄꯥꯛꯅ ꯊꯥꯈꯤ꯫ ꯍꯟꯗꯛꯃꯨꯛꯇꯤ ꯂꯥꯡꯂꯦꯟ ꯃꯈꯖꯥꯏꯗꯨ ꯃꯈꯨꯠꯅ ꯄꯥꯏꯔꯒ ꯃꯄꯤ ꯏꯔꯥ ꯆꯦꯜꯂꯗꯨꯅ ꯃꯕꯨꯡꯗ ꯇꯞꯅ ꯌꯦꯡꯈꯠꯂꯒ ꯀꯧꯔꯛꯏ, "ꯇꯥꯆꯧ!" ꯇꯣꯝꯄꯣꯛ, "ꯀꯧꯔꯛꯀꯅꯨ! ꯅꯪ ꯑꯩꯉꯣꯟꯗ ꯇꯥꯆꯧ ꯍꯥꯏꯅ ꯀꯧꯔꯛꯀꯅꯨ! ꯀꯔꯤꯒꯤꯅꯣ ꯅꯪꯅ ꯅꯇꯤꯛ ꯅꯄꯥꯁꯨ ꯆꯥꯗꯅ ꯏꯅꯥꯛ ꯀꯩꯔꯥꯛ ꯈꯨꯟꯕ ꯃꯤꯕꯨ ꯄꯥꯝꯂꯨꯔꯤꯕ? ꯀꯔꯤꯒꯤꯅꯣ?" ꯑꯃꯨꯛ ꯍꯟꯅ ꯅꯪ ꯃꯥꯒ ꯄꯥꯎ ꯐꯥꯎꯅꯕ ꯌꯥꯔꯣꯏ꯫ ꯍꯦꯛ ꯐꯥꯎꯅꯔꯝꯃꯕ ꯅꯪ ꯑꯩꯕꯨ ꯐꯠꯇꯦ ꯍꯥꯏꯅꯨ꯫" ꯑꯁꯤ ꯍꯥꯏꯔꯝꯂꯒ ꯇꯣꯝꯄꯣꯛ ꯆꯪꯈꯤ꯫ ꯁꯥꯟꯅꯔꯤꯕ ꯋꯥꯔꯤꯗꯨ ꯇꯣꯝꯄꯣꯛꯀꯤ ꯅꯨꯄꯤꯁꯨ ꯇꯥꯔꯝꯃꯤ꯫ ꯇꯣꯝꯄꯣꯛꯅ ꯆꯠꯈꯤꯕ ꯑꯗꯨꯒꯤ ꯃꯇꯨꯡ ꯏꯟꯅꯔꯒ ꯃꯥꯁꯨ ꯆꯠꯈꯤ꯫ ꯂꯥꯡꯂꯦꯟꯗꯤ ꯊꯣꯛꯂꯤꯕ ꯊꯧꯗꯣꯛꯁꯤ ꯇꯁꯦꯡꯅ ꯑꯉꯛꯄ ꯑꯃ ꯑꯣꯏꯔꯦ꯫ ꯃꯕꯨꯡꯅ ꯕꯤꯃꯦꯁꯀꯤ ꯃꯔꯝꯗ ꯀꯔꯝꯅ ꯈꯪꯂꯤꯕ, ꯀꯅꯥꯅ ꯀꯔꯤ ꯍꯥꯏꯔꯛꯄ ꯍꯥꯏꯗꯨꯅ ꯈꯜꯂꯝꯃꯤ꯫ ꯊꯪꯅꯕ ꯃꯤꯀꯨꯞꯇ ꯂꯩꯃꯥꯏꯗ ꯇꯣꯉꯥꯟ ꯇꯣꯉꯥꯟꯅ ꯇꯥꯔꯤꯕ ꯐꯣꯟ ꯑꯗꯨ ꯑꯃꯨꯛ ꯃꯈꯨꯠꯅ ꯇꯞꯅ ꯈꯨꯟꯖꯤꯜꯂꯤ, ꯑꯗꯨꯒ ꯄꯦꯟꯅ ꯀꯞꯆꯩ꯫